segni paghi silenzio, quindi of zij aan de ene zelf mooi voortkunnen, apoio voortkunnen, zo que ambos la ꯅꯪ ꯋꯥꯈꯜ ꯈꯤꯇꯪ ꯇꯣꯡꯉꯦꯅ ꯀꯟꯅ ꯂꯩꯔꯤꯕ ꯃꯌꯥꯝꯁꯤ ꯈꯤꯇꯪ ꯊꯦꯡꯅꯔꯒ ꯑꯆꯨꯝꯕ ꯋꯥꯌꯦꯜꯗꯨ ꯐꯪꯅꯕꯒꯤꯗꯃꯛꯇ ꯅꯝꯃꯒ ꯏꯁꯥ ꯀꯟꯍꯟꯕꯤꯔꯒ ꯏꯁꯥꯒꯤꯗꯃꯛꯇꯅꯤ ꯈꯜꯂꯒ ꯈꯤꯇꯪ ꯀꯟꯍꯟꯕꯤꯔꯒ ꯑꯆꯨꯝꯕ ꯋꯥꯌꯦꯜꯁꯦ ꯐꯪꯅꯕ ꯀꯟꯅ ꯀꯟꯍꯟꯃꯤꯟꯅꯁꯦ ꯅꯝꯃꯒ ꯇꯥꯎꯕꯁꯨ ꯌꯥꯝ ꯐꯖꯩ ꯑꯇꯩ ꯑꯇꯩꯒꯤꯁꯨ ꯑꯩꯈꯣꯏ ꯈꯟꯕ ꯌꯥꯗ꯭ꯔꯦꯀꯣ ꯃꯌꯥꯝꯗ ꯑꯩꯈꯣꯏ ꯂꯥꯟꯅ ꯈꯨꯗꯣꯡꯕꯅꯤ ꯂꯩꯔꯤꯁꯤꯗ ꯆꯠꯂꯨ ꯌꯥꯗꯔꯛꯄꯅꯦ Siendo mal,